ꯃꯌꯥꯝꯕꯨ ꯇꯔꯥꯝꯅ ꯑꯣꯛꯆꯔꯤ꯫ ꯃꯌꯥꯝ, ꯉꯁꯤꯒꯤ ꯚꯤꯗꯤꯑꯣꯁꯤꯗꯤ ꯑꯗꯨꯝ ꯁꯤꯡꯖꯨ ꯁꯣꯏꯕꯗꯒꯤ ꯑꯗꯨꯝ ꯍꯧꯔꯦ ꯑꯩꯒꯤꯁꯦ꯫ ꯃꯆꯜꯁꯦ ꯌꯥꯝ ꯐꯖꯔꯦ꯫ ꯏꯇꯩ ꯍꯟ ꯃꯅꯤꯄꯨꯔ ꯆꯠꯂꯨꯕꯒꯤ ꯊꯝꯕꯧꯁꯨ ꯌꯥꯎꯔꯦ, ꯑꯗꯨꯒ ꯃꯔꯣꯏ ꯃꯔꯥꯡ ꯂꯣꯏꯅꯃꯛ ꯁꯨꯔꯦ꯫ ꯑꯗꯨꯒ ꯑꯩꯁꯦ ꯁꯤꯡꯖꯨ ꯁꯣꯏꯕꯒꯤ ꯃꯇꯦꯛ ꯃꯇꯦꯛ ꯑꯣꯏꯅ ꯚꯤꯗꯤꯑꯣꯁꯦ ꯑꯣꯏꯅ ꯍꯥꯞꯆꯔꯦ ꯃꯌꯥꯝ꯫ ꯑꯗꯨꯒ ꯑꯩꯒꯤ ꯚꯤꯗꯤꯑꯣꯁꯦ ꯌꯨꯝ ꯃꯥꯡꯕꯒꯤ ꯃꯃꯥꯡꯒꯤ ꯑꯣꯏꯗꯣꯏꯅꯦ ꯑꯁꯤꯁꯤꯅ꯫ ꯑꯗꯨꯒ ꯑꯩ ꯑꯗꯨꯝ ꯚꯤꯗꯤꯑꯣꯁꯤꯁꯨ ꯐꯨꯜ ꯑꯣꯏꯍꯧꯗ꯭ꯔꯦ꯫ ꯑꯗꯨꯗꯨꯒꯤ ꯍꯧꯖꯤꯛꯇꯤ, ꯍꯧꯖꯤꯛ ꯍꯧꯖꯤꯛꯀꯤ ꯑꯣꯏꯅꯗꯤ ꯑꯩꯈꯣꯏ ꯃꯤ ꯂꯩꯈꯤꯗꯕ ꯌꯥꯎꯕꯒꯤ ꯉꯥ ꯍꯦꯜꯂꯦꯕ꯫ ꯑꯗꯨꯒꯤ ꯑꯗꯨꯝ ꯚꯤꯗꯤꯑꯣꯁꯨ ꯃꯇꯦꯛ ꯈꯔ ꯍꯥꯞꯆꯔꯛꯀꯦ꯫ ꯑꯗꯨꯝ ꯑꯁꯤꯒ ꯑꯗꯨꯝ ꯂꯣꯏꯅꯅ ꯑꯗꯨꯝ ꯉꯁꯤ ꯑꯩꯈꯣꯏ ꯉꯥ ꯍꯦꯟꯕꯒꯤ ꯑꯗꯨꯝ ꯀꯩꯀꯩ ꯇꯧꯕꯗꯁꯨ꯫ ꯑꯗꯨꯒ ꯁꯤꯁꯤꯅ, ꯁꯤ ꯃꯇꯦꯛꯁꯤꯅ ꯁꯤꯡꯖꯨ ꯁꯣꯏꯈꯤꯕꯁꯦ, ꯅꯨꯃꯤꯠꯁꯤꯒꯤ ꯑꯣꯏꯅ ꯚꯤꯗꯤꯑꯣꯗꯤ ꯐꯨꯜ ꯂꯧꯍꯧꯗ꯭ꯔꯦꯕ꯫ ꯑꯗꯨꯝ ꯑꯩꯈꯣꯏꯅ ꯎꯇꯤ ꯑꯃ ꯇꯧꯔꯒ ꯁꯤꯡꯖꯨꯒ ꯇꯧꯅ ꯉꯧꯊꯣꯡ ꯑꯃ ꯆꯥꯈꯤꯕꯒꯤꯅꯤ꯫ ꯁꯤꯅ ꯃꯣꯇꯣꯔ ꯎꯇꯤꯅꯤ꯫ ꯑꯗꯣ ꯎꯇꯤ ꯆꯥꯅꯤꯡꯃꯟꯈꯤꯅ ꯃꯣꯇꯣꯔ ꯎꯇꯤ ꯑꯣꯏꯅ ꯇꯧꯔꯦ꯫ ꯃꯣꯇꯣꯔ ꯇꯪꯈꯥꯏ ꯑꯣꯏꯅ ꯇꯧꯁꯜꯂꯦ ꯑꯗꯨꯝ꯫ ꯑꯗꯨꯒ ꯁꯤꯡꯖꯨꯁꯤꯁꯨ ꯁꯣꯏꯕ ꯂꯣꯏꯔꯛꯄꯒꯤ ꯌꯦꯡꯃꯤꯟꯅꯔꯁꯤ꯫ ꯁꯤꯒ ꯂꯩꯔꯦ꯫ ꯌꯥꯝ ꯍꯥꯎꯈ꯭ꯔꯦ ꯁꯤꯒꯤ ꯁꯤꯡꯖꯨꯁꯦ꯫ ꯅꯣꯡꯁꯨꯛꯁꯤꯁꯨ ꯑꯍꯥꯎꯕꯅꯤ, ꯖꯤꯔꯤꯗꯒꯤ ꯄꯤꯔꯛꯄꯅꯤ ꯏꯟꯗꯣꯆꯥ ꯑꯃꯅ꯫ ꯑꯗꯣ ꯁꯤꯒ ꯂꯩꯔꯦ ꯂꯣꯏꯅꯃꯛ꯫ ꯑꯗꯨꯒ ꯃꯥꯟꯊꯧꯅ ꯐꯖꯅ ꯇꯧꯅ ꯇꯣꯠꯄꯤꯔꯅꯤ꯫ ꯑꯩꯅ ꯐꯖꯅ ꯊꯧꯔꯥꯡꯁꯦ ꯇꯧꯔꯦ, ꯑꯗꯨꯒ ꯃꯥꯟꯊꯧꯅ ꯇꯣꯠꯄꯤꯔꯦ꯫ ꯑꯩꯗꯣ ꯃꯈꯨꯠꯁꯨ ꯃꯣꯔꯣꯛ ꯁꯥꯒꯜꯂꯦ, ꯑꯗꯨꯗꯨꯒꯤ꯫ ꯑꯣꯖꯥ, ꯏꯃꯥ ꯏꯕꯦꯝꯃ, ꯏꯄꯩ ꯄꯩꯅ ꯂꯥꯛꯏꯅꯦ, ꯃꯐꯩ ꯐꯩ ꯐꯩ ꯐꯩꯅ ꯊꯥꯡꯗꯅ꯫ ꯀꯦ ꯇꯧꯏꯅꯦ ꯃꯥ, ꯂꯨꯖ ꯂꯣꯏꯔꯛꯄꯗꯣ ꯀꯦꯔꯤꯅꯦ ꯃꯥ꯫ ꯀꯦꯠꯋꯥꯛꯀ ꯆꯠꯂꯤꯗꯨꯕꯨ꯫ ꯁꯦ, ꯁꯦ, ꯁꯦ꯫ ꯀꯩꯅꯣꯅꯦ ꯁꯤꯡꯖꯨꯁꯦ? ꯂꯣꯏꯔꯦꯍꯦ, ꯂꯣꯏꯔꯦꯍꯦ꯫ ꯍꯥꯎꯗꯣꯏꯅꯤ꯫ ꯁꯅꯥ ꯅꯣꯏ ꯊꯝꯕꯤꯒꯗ꯭ꯔꯣ? ꯊꯝꯗꯣꯏꯅꯤꯅꯦ꯫ ꯆꯥꯛ ꯍꯤꯟꯖꯥꯡ ꯂꯣꯏ ꯊꯝꯃꯣ ꯍꯥꯏꯕꯅꯦ, ꯁꯤꯡꯖꯨ ꯀꯔꯤ ꯀꯔꯥ꯫ ꯆꯥꯛ ꯐꯣꯟ ꯇꯧꯕ ꯍꯥꯏꯈ꯭ꯔꯣꯅꯦ, ꯅꯥꯎꯕꯤ꯫ ꯇꯧꯁꯟꯈ꯭ꯔꯒꯦ꯫ ꯗꯗꯥ ꯂꯩꯇ꯭ꯔꯣ? ꯆꯠꯂꯨ, ꯆꯠꯂꯨ꯫ ꯑꯩꯅ ꯗꯥꯟꯂꯣꯞ ꯊꯥꯕꯩ ꯋꯥ ꯍꯥꯏꯔꯤꯕ꯫ ꯗꯥꯟꯂꯣꯞ ꯇꯩꯇꯦ꯫ ꯃꯤ ꯆꯠꯂꯣꯏ꯫ ꯍꯦꯜꯂꯣ ꯑꯦꯕ꯭ꯔꯤꯋꯥꯟ, ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤꯗꯤ ꯑꯩꯈꯣꯏ ꯉꯥ ꯆꯥꯗꯕ ꯀꯨꯏꯔꯛꯑꯦ, ꯉꯥ ꯍꯦꯟꯕꯒꯤ ꯄꯥꯎ ꯂꯥꯛꯅꯅꯦ꯫ ꯑꯗꯣ ꯌꯦꯡꯍꯜꯂꯛꯀꯦ, ꯉꯁꯤ ꯀꯔꯤ ꯀꯔꯤ ꯇꯧꯕꯗꯣ ꯌꯦꯡꯃꯤꯟꯅꯁꯤ꯫ ꯑꯩꯈꯣꯏ ꯍꯤꯡꯒꯣꯜ ꯉꯁꯤ ꯌꯦꯡꯍꯜꯂꯛꯀꯦ ꯀꯩꯅꯣ꯫ ꯑꯩꯈꯣꯏꯒꯤ ꯍꯪꯒꯥꯝꯁꯤꯁꯨ ꯌꯦꯡꯉꯣ, ꯑꯩꯈꯣꯏꯗꯤ ꯍꯧꯖꯤꯛ ꯉꯥ ꯍꯦꯟꯕꯅꯤꯅ ꯍꯪꯒꯥꯝꯁꯤꯁꯨ ꯆꯥ ꯌꯥꯔꯔꯣꯏ꯫ ꯈꯨꯌꯥꯝ ꯑꯃꯅꯤ ꯑꯗꯨ꯫ ꯉꯁꯤ ꯀ꯭ꯔꯤꯁꯅꯄꯨꯔꯗ ꯄꯨꯗꯣꯔꯤ꯫ ꯁꯤꯅꯦ꯫ ꯀꯩꯅꯣꯁꯤꯡꯁꯦ ꯃꯤꯉꯣꯟꯗꯩꯗ ꯄꯨꯔꯛ ꯄꯨꯔꯛ ꯉꯥꯛꯇ ꯆꯥꯏꯗꯅ꯫ ꯑꯩꯁꯨ ꯐꯕꯅꯤꯅ ꯌꯦꯡꯉꯨꯅꯦ꯫ ꯆꯥꯅꯤꯡꯉꯤꯗꯅ꯫ ꯄꯨꯔꯤꯁꯦ ꯌꯦꯡꯉꯨꯅꯦ, ꯐꯅ ꯌꯥꯝꯃꯤꯍꯦ꯫ ꯐꯖꯔꯦ ꯍꯪꯒꯥꯝꯁꯨ꯫ ꯃꯌꯥꯝ ꯄꯥꯜꯂꯤ꯫ ꯀ꯭ꯔꯤꯁꯅꯄꯨꯔꯗ ꯑꯩꯁꯨ ꯆꯠꯄꯩ ꯋꯥꯔꯤꯅꯤ, ꯆꯠꯄ ꯉꯝꯗꯔꯦ ꯑꯩꯗꯣ꯫ ꯏꯁꯥ ꯅꯨꯡꯉꯥꯏꯔꯛꯇꯅ ꯁꯤꯒ ꯂꯩꯔꯦ꯫ ꯃꯃꯥꯅ ꯎꯔꯤꯁꯦ ꯑꯇꯩꯁꯨ ꯍꯦꯛꯏ꯫ ꯑꯩꯈꯣꯏ ꯕꯣꯟꯇ꯭ꯔꯥꯄꯨꯔ ꯃꯃꯥ ꯃꯄꯥꯁꯨ ꯂꯥꯛꯀꯅꯤ꯫ ꯃꯣꯏꯗꯣ ꯕꯣꯟꯇ꯭ꯔꯥꯄꯨꯔꯗꯁꯨ ꯍꯥꯞꯀꯅꯤ ꯍꯥꯏ ꯃꯃꯥꯅ꯫ ꯀ꯭ꯔꯤꯁꯅꯄꯨꯔꯒ ꯕꯣꯟꯇ꯭ꯔꯥꯄꯨꯔꯒ꯫ ꯄꯨꯁꯜꯂꯣ, ꯊꯨꯝꯃꯣꯛꯇꯣ ꯄꯨꯁꯜꯂꯣ꯫ ꯎꯔꯤꯁꯦ ꯏꯔꯣꯟ ꯆꯥꯕꯗꯤ ꯌꯥꯝ ꯍꯥꯎꯔꯤ꯫ ꯁꯤ ꯎꯔꯤꯁꯦ꯫ ꯎꯔꯤ ꯃꯅꯨꯡꯗ ꯑꯅꯧꯕꯅꯤꯅ ꯅꯧꯅ ꯄꯥꯡꯈꯠꯂꯛꯄꯇ ꯉꯥꯏꯔꯤꯕꯅꯤꯅ ꯃꯌꯥꯝ ꯄꯥꯜꯂꯛꯀꯅꯤ꯫ ꯃꯄꯥꯟ ꯁꯥꯔꯤ ꯃꯌꯥꯝ ꯌꯦꯡꯉꯨ ꯃꯊꯛꯇ꯫ ꯏꯁ, ꯃꯃꯥ ꯍꯦꯛꯄ ꯂꯦꯞꯇꯦ꯫ ꯍꯦꯛꯂꯛꯏ꯫ ꯀꯥꯏ ꯀꯥꯏꯗꯅꯣꯁꯨ꯫ ꯄꯥꯜꯂꯤꯅꯦ, ꯌꯥꯝ ꯄꯥꯜꯂꯤꯅꯦ꯫ ꯑꯗꯨꯝ ꯊꯣꯛꯂꯛꯏꯅꯦ꯫ ꯊꯥꯡꯅ ꯇꯧꯔꯒ ꯂꯦꯜꯂ ꯂꯦꯜꯂꯒ꯫ ꯌꯥ꯫ ꯃꯅꯨꯡꯗ ꯃꯌꯥꯝ ꯃꯌꯥꯝ ꯂꯩꯔꯝꯃꯤꯅꯦ꯫ ꯃꯔꯤꯁꯨ ꯀꯟꯈꯔꯦ ꯑꯣꯟꯊꯣꯛꯅ꯫ ꯏꯃꯥ, ꯆꯔꯣꯡꯅꯤꯅꯦ ꯑꯆꯧꯕ꯫ ꯁꯤꯁꯦ꯫ ꯑꯩꯌꯥ꯫ ꯅꯨꯄꯥꯅ ꯍꯦꯛꯄꯤꯈꯣ, ꯄꯤꯕꯤꯈꯣ ꯍꯥꯏ꯫ ꯃꯇꯥ ꯆꯥꯔꯤ꯫ ꯄꯥꯛ ꯊꯛꯄ ꯌꯥꯔꯣꯏꯁꯦ, ꯂꯧꯁꯟꯅ ꯂꯩꯔꯦ꯫ ꯃꯔꯤ ꯃꯔꯥꯡ ꯃꯔꯛꯇ꯫ ꯑꯩꯃꯥ, ꯆꯥꯎꯔꯦꯍꯦ꯫ ꯆꯔꯣꯡꯁꯦ꯫ ꯆꯔꯣꯡꯁꯦ ꯌꯦꯡꯉꯨ꯫ ꯎꯔꯕ? ꯂꯣꯏ ꯂꯧꯁꯟꯅ ꯂꯩꯔꯦ꯫ ꯀꯔꯤ ꯍꯥꯏꯒꯦ? ꯂꯥꯛꯀꯦ, ꯂꯥꯛꯀꯦ꯫ ꯁꯦ, ꯁꯦ꯫ ꯀꯩꯗꯧ ꯃꯥ ꯆꯠꯂꯔꯣꯏ ꯍꯥꯏ꯫ ꯂꯥꯛꯑꯦ, ꯂꯥꯛꯑꯦ꯫ ꯊꯦꯛꯄ ꯌꯥꯗ꯭ꯔꯦ꯫ ꯑꯩꯁꯨ ꯊꯣꯛꯇꯣꯔꯕꯅꯤ꯫ ꯌꯨꯝꯗꯒꯤ ꯑꯍꯦꯛꯄꯅꯤ, ꯐꯖꯕꯅ ꯂꯣꯏꯔꯦ꯫ ꯁꯤꯗꯤ ꯏꯪꯊꯝꯊꯥꯗ ꯏꯔꯣꯝꯕ ꯆꯥꯕ ꯍꯥꯎꯕꯩ ꯆꯥꯡꯅꯤ꯫ ꯁꯤ ꯉꯁꯤ ꯀ꯭ꯔꯤꯁꯅꯄꯨꯔꯗ ꯄꯨꯗꯣꯏꯅꯤ꯫ ꯑꯩꯈꯣꯏ ꯋꯥꯟꯗ꯭ꯔꯥꯄꯨꯔꯗꯩ ꯃꯃꯥ ꯃꯄꯥꯁꯨ ꯂꯥꯛꯀꯅꯤ, ꯑꯗꯨꯒꯁꯨ ꯄꯤꯅꯤ ꯍꯥꯏ꯫ ꯑꯗꯩ ꯀ꯭ꯔꯤꯁꯅꯄꯨꯔꯒꯤ ꯀꯀꯥ ꯗꯣꯆꯥ ꯍꯣꯏꯗꯁꯨ ꯉꯁꯤ ꯄ꯭ꯔꯣꯒ꯭ꯔꯥꯝ ꯂꯩ꯫ ꯑꯗꯨꯒꯤ ꯆꯤꯆꯦ ꯆꯠꯄ, ꯑꯩꯗꯤ ꯆꯠꯄ ꯉꯝꯍꯧꯗꯔꯦ, ꯉꯝꯃꯔꯣꯏ ꯆꯠꯄ꯫ ꯃꯃꯥ, ꯑꯩ ꯆꯪꯉꯣꯔꯥ? ꯁꯦ꯫ ꯑꯩꯈꯣꯏ ꯉꯁꯤ ꯎꯔꯤ ꯊꯣꯡꯗꯣꯔꯤ, ꯎꯔꯤ ꯃꯦꯠꯄꯒꯤꯅꯤ ꯇꯧꯔꯤꯁꯦ꯫ ꯍꯅꯨꯕꯤ ꯀꯔꯣꯔ ꯑꯃꯅꯤ꯫ ꯍꯅꯨꯕꯤ ꯀꯔꯣꯔ ꯑꯃꯅꯦ ꯑꯩ ꯃꯃꯥꯅ꯫ ꯄꯄꯟꯅ ꯏꯍꯥꯟ ꯍꯥꯟꯅ ꯃꯦꯠꯄ ꯍꯧꯈ꯭ꯔꯤꯅꯤ ꯄꯄꯟꯅ꯫ ꯅꯨꯡꯁꯥ ꯌꯥꯏ ꯌꯥꯏꯅ꯫ ꯌꯥꯝ ꯌꯥꯝꯈ꯭ꯔꯦ ꯄꯄꯟ, ꯑꯁꯤꯁꯦ ꯄꯄꯟ ꯃꯇꯣꯝꯇꯅ ꯃꯦꯠꯂꯛꯏꯔꯣ ꯑꯗꯨ ꯃꯌꯥꯝꯗꯣ? ꯏꯆꯥ ꯆꯥꯏ ꯅꯠꯇꯦ, ꯃꯥ ꯑꯁꯥꯏꯗꯒꯤ꯫ ꯆꯥꯛꯈꯨꯝꯗꯒꯤ꯫ ꯆꯥꯛꯈꯨꯝꯗꯒꯤ꯫ ꯆꯥꯛꯈꯨꯝꯗꯒꯤ ꯍꯧꯔꯛꯑꯦ꯫ ꯅꯨꯡꯉꯥꯏꯔꯤ ꯎꯔꯤꯁꯤꯕꯨ ꯃꯦꯠꯄ ꯀꯩꯅꯣ ꯇꯧꯗꯦ꯫ ꯃꯦꯠꯄ ꯌꯥꯔꯛꯑꯕꯣ? ꯏꯁ, ꯎꯔꯤꯁꯦ ꯀꯦꯖꯤ 1 ꯑꯣꯏꯔꯝꯒꯅꯤ꯫ ꯀꯦꯖꯤ 1 ꯄꯨꯔꯥ ꯑꯩꯈꯣꯏꯒꯤ꯫ ꯀꯦꯖꯤ 1 ꯂꯩ, ꯅꯨꯡꯁꯥ ꯊꯣꯛꯂꯛꯑꯦ꯫ ꯀꯦꯖꯤ 1 ꯄꯨꯔꯥ ꯇꯤꯡꯁꯤꯜꯂꯒ ꯃꯦꯠꯂꯤꯅꯤ꯫ ꯑꯗꯣ ꯃꯃꯥ, ꯌꯦꯡꯉꯨꯅꯦ꯫ ꯌꯦꯡꯉꯨꯅꯦ꯫ ꯑꯍꯥꯟꯕꯒꯤ ꯑꯅꯧꯕ ꯆꯍꯤ ꯆꯪꯕꯒꯤ ꯎꯔꯤ ꯃꯔꯨ ꯇꯒꯥꯏꯗꯣꯔꯤ꯫ ꯑꯁ, ꯐꯖꯈ꯭ꯔꯦ, ꯃꯦꯃꯣꯔꯤ ꯑꯣꯏꯍꯧꯗꯣꯏꯅꯤꯁꯦ꯫ ꯑꯍꯜ ꯑꯅꯤꯅ ꯄꯥꯝꯕꯗꯤ꯫ ꯂꯒꯥꯏꯗꯣꯔꯤ ꯉꯁꯤꯗꯤ꯫ ꯑꯩꯒꯤ ꯎꯔꯤ, ꯀꯩꯅꯣ, ꯑꯂꯨ ꯃꯆꯥ ꯑꯝꯇꯪ꯫ ꯃꯥꯁꯨ ꯆꯥꯔꯣꯏ ꯑꯩ꯫ ꯑꯣ, ꯄꯥꯝꯗꯕꯅꯤꯅꯦ ꯃꯥ꯫ ꯃꯥ ꯉꯝꯃꯣꯏ ꯑꯩ꯫ ꯀꯔꯝꯕꯅꯕ꯭ꯔꯣ? ꯃꯥ ꯆꯥꯗ꯭ꯔꯣ ꯃꯥ? ꯑꯍꯥ꯫ ꯃꯥꯁꯨ ꯆꯥꯔꯣꯏ ꯑꯩ꯫ ꯆꯦꯆꯦꯁꯨ ꯒ꯭ꯌꯥꯁ ꯀꯟꯕꯅꯤꯅ꯫ ꯃꯅꯝꯗꯣ ꯍꯥꯎꯏ꯫ ꯃꯃꯥꯒ ꯆꯦꯆꯦ ꯀꯨꯝꯃꯒꯅꯦ, ꯃꯥꯁꯦ ꯏꯔꯣꯝꯕ ꯆꯥꯕꯗꯣ, ꯃꯃꯥꯒ ꯃꯥ ꯈꯛꯀꯤ ꯍꯥꯞꯄꯤꯔꯒ ꯅꯣꯏ ꯑꯍꯨꯝꯒꯤ ꯏꯔꯣꯝꯕꯗꯣ ꯆꯥꯅꯕ꯫ ꯑꯩꯗꯤ ꯍꯥꯎꯖꯔꯦ ꯉꯔꯥꯡ ꯏꯔꯣꯝꯕ ꯀꯗꯣ꯫ ꯍꯥꯎꯗꯤ ꯍꯥꯎꯗꯣꯔꯤꯃꯤ꯫ ꯑꯗꯣ ꯑꯅꯧꯕ ꯆꯍꯤ ꯆꯪꯕꯅꯤꯅ ꯆꯥꯁꯟꯒꯦ ꯗꯕꯟꯗ꯫ ꯃꯥꯗꯨꯒꯤ ꯄꯦꯔꯨꯛ ꯊꯥꯛꯆꯟꯒꯦ꯫ ꯄꯦꯔꯨꯛꯁꯨ ꯊꯥꯛꯇꯣꯔꯤ ꯑꯩꯈꯣꯏꯁꯦ꯫ ꯄꯦꯔꯨꯛ ꯊꯥꯛꯑꯗꯤ ꯀꯩꯁꯨ ꯇꯧꯔꯣꯏ, ꯎꯔꯤꯁꯦ ꯑꯅꯧꯕꯅꯤꯅꯅꯦ꯫ ꯃꯥꯒꯤ ꯃꯒꯨꯟꯗꯣ ꯃꯥꯡꯉꯤ꯫ ꯍꯧꯖꯤꯛꯀꯤ ꯑꯅꯧꯕ ꯄꯥꯟꯕ ꯑꯅꯧꯕꯅꯤꯅ ꯀꯩꯁꯨ ꯌꯥꯝꯅ ꯇꯧꯔꯣꯏ꯫ ꯆꯥꯔꯁꯨ ꯄꯦꯔꯨꯛ ꯍꯥꯞꯄꯁꯦ ꯑꯩ ꯁꯤꯒ ꯂꯥꯛꯑ ꯈꯪꯉꯤꯅꯤ, ꯍꯋꯥꯏ ꯃꯒꯨꯟ ꯍꯥꯠꯂꯦꯅ ꯆꯥꯔꯤꯁꯦ꯫ ꯌꯨꯝꯗꯩ ꯈꯪꯉꯛꯇꯦ꯫ ꯍꯣꯔꯦꯟ ꯍꯥꯞꯆꯜꯂꯅꯤ꯫ ꯅꯨꯡꯁꯥ ꯌꯥꯏ ꯌꯥꯏꯅ꯫ ꯑꯥꯗꯁꯨ ꯀꯀꯥ ꯅꯨꯡꯁꯥ ꯌꯥꯏ꯫ ꯃꯃꯥ, ꯀꯀꯥ ꯅꯨꯡꯁꯥ ꯌꯥꯏꯔꯤ꯫ ꯃꯥꯒꯤ ꯅꯨꯡꯁꯥꯗꯤ ꯅꯨꯡꯁꯥ ꯈꯤꯇꯪ, ꯅꯨꯡꯁꯥ ꯃꯇꯩ ꯃꯅꯥꯎ ꯐꯪꯕ꯫ ꯁꯦ ꯎꯔꯤꯁꯦ ꯃꯦꯠꯇꯅ ꯂꯣꯏꯅ ꯄꯤꯔꯛꯑꯦ꯫ ꯁꯦ ꯆꯥꯝꯊꯣꯛꯑꯦ ꯐꯖꯅ ꯇꯧꯅ ꯑꯅꯤꯔꯛ ꯑꯍꯨꯝꯂꯛ, ꯑꯗꯨꯒ ꯄꯦꯔꯨꯛꯁꯤꯁꯨ ꯁꯣꯏꯔꯒ ꯍꯥꯞꯄꯦ꯫ ꯄꯦꯔꯨꯛꯁꯦ ꯁꯨꯝ ꯍꯥꯞꯆꯤꯜꯂꯒ ꯀꯩꯅꯣ ꯇꯧꯗ꯭ꯔꯣ, ꯁꯤꯒ ꯃꯨꯂꯥ ꯃꯇꯦꯛ ꯃꯇꯦꯛ ꯃꯀꯛ ꯃꯀꯛ ꯍꯥꯞꯄꯣ ꯍꯥꯏ ꯄꯄꯥꯅ ꯉꯔꯥꯡꯗꯣ꯫ ꯑꯗꯨꯅ ꯃꯨꯂꯥꯗꯣ ꯁꯣꯏꯔꯅꯤ ꯍꯧꯖꯤꯛ꯫ ꯑꯗꯣ ꯃꯨꯂꯥꯁꯦ ꯑꯃꯨꯛꯇꯪ ꯀꯥꯝꯊꯣꯛꯑꯒ ꯍꯥꯞꯆꯤꯟꯒꯦ, ꯅꯠꯇ꯭ꯔꯗꯤ ꯃꯥꯗꯣ ꯃꯨꯜꯂꯔꯣꯏ ꯍꯥꯏꯅꯅꯦ꯫ ꯁꯦ ꯐꯨꯠꯇꯣꯏꯅꯤ ꯈꯥꯡꯁꯤꯗ꯫ ꯑꯗꯨꯒ ꯃꯣꯔꯣꯛ ꯑꯇꯦꯛꯄ ꯑꯍꯨꯝ ꯃꯔꯤꯈꯛꯀ ꯍꯥꯞꯈꯤꯅꯤ꯫ ꯁꯤꯝꯄꯜꯗ ꯖꯤꯔꯥꯒ ꯑꯃꯐꯥꯎ ꯍꯥꯞꯇꯕꯤꯗ ꯊꯣꯡꯉꯣ ꯍꯥꯏ꯫ ꯑꯗꯨꯒ ꯁꯤꯒꯅꯦ, ꯑꯩꯁꯦ ꯊꯥꯎ ꯍꯥꯟꯅ ꯌꯩꯁꯜꯂꯒ ꯎꯔꯤꯁꯦ ꯀꯥꯕꯣꯛ ꯀꯥꯕꯣꯛ ꯇꯧꯔꯒ ꯏꯁꯤꯡ ꯍꯩꯖꯤꯜꯂꯒꯦ ꯇꯧꯔꯤꯅꯦꯕ꯫ ꯃꯑꯣꯡ ꯑꯃꯗ, ꯇꯥꯏꯞ ꯑꯃꯗ ꯊꯣꯡꯒꯦ꯫ ꯑꯩꯁꯨ ꯑꯃꯨꯛꯐꯥꯎ ꯇꯧꯖꯗ꯭ꯔꯤ, ꯑꯩ ꯋꯥꯈꯜꯗ ꯂꯥꯛꯏꯅꯤ꯫ ꯑꯗꯣ ꯇꯧꯁꯤꯜꯂꯒꯦ, ꯌꯦꯡꯒꯦ ꯍꯥꯎꯕ ꯍꯥꯎꯇꯕ꯫ ꯀꯩꯅꯣ ꯇꯧꯔꯒꯦ, ꯍꯤꯞꯄꯒꯦ ꯍꯥꯏꯅ ꯇꯧꯕꯗ, ꯑꯃꯨꯛꯀ ꯑꯃꯨꯛ ꯉꯥꯏꯍꯥꯛꯇꯪ ꯇꯨꯝꯕ ꯌꯥꯗꯕꯒꯤ ꯑꯗꯨꯝ ꯂꯩꯇ꯭ꯔꯥ? ꯉꯥꯏꯍꯥꯛ ꯂꯩꯔ ꯑꯦ ꯑꯥ, ꯑꯦ ꯑꯥ ꯑꯗꯨꯝ ꯇꯧꯈꯠꯂꯛꯑꯦ, 12 ꯇꯥꯕꯒꯤ꯫ ꯑꯗꯨꯅ ꯉꯁꯤ ꯄꯨꯡ 2 ꯍꯦꯜꯂꯦ꯫ ꯂꯣꯏ ꯇꯨꯝꯕꯗꯣ ꯑꯩ꯫ ꯃꯥꯁꯨ ꯃꯊꯨꯟꯒꯗꯣ ꯅꯥꯕꯅ ꯂꯣꯏꯔꯦ꯫ ꯃꯅꯤꯡꯅꯦ ꯐꯝꯕꯗꯣ꯫ ꯑꯩꯅ ꯏꯁꯥ ꯆꯤꯡꯉ ꯃꯥꯜꯂꯦꯅ ꯈꯜꯂꯤ꯫ ꯑꯗꯨ ꯐꯤꯗꯣ ꯊꯥꯁꯨ ꯊꯥꯏꯗꯅ꯫ ꯂꯩꯁꯤꯔꯣ ꯕ꯭ꯂꯥꯎꯁ? ꯕ꯭ꯂꯥꯎꯁ ꯍꯥꯏꯔꯣ? ꯂꯩꯔꯔꯣꯏꯗ, ꯍꯟꯗꯛ ꯏꯪꯊꯝꯊꯥ ꯂꯣꯏꯗꯣꯔꯦ, ꯃꯃꯥ꯫ ꯑꯗꯣ ꯆꯥꯏꯁꯨ ꯀꯩꯅꯣ ꯄꯤꯕꯅꯤ꯫ ꯁꯤ ꯑꯩꯁꯨꯅꯦ, ꯑꯩꯈꯣꯏ ꯃꯃꯥꯒꯤ ꯁꯤꯒꯨꯝꯕ ꯌꯥꯝ ꯂꯩꯅ ꯂꯤꯠꯂꯩꯅꯦ꯫ ꯊꯥꯏ, ꯂꯨꯝꯅꯤ ꯈꯪꯕꯁꯦ? ꯁꯤ ꯐꯤꯗꯥꯁꯦ꯫ ꯁꯤꯜꯆꯔꯒꯤꯅꯤ꯫ ꯁꯤꯜꯆꯔꯒꯤ ꯐꯤꯗꯥ꯫ ꯃꯄꯥꯟꯒꯤ ꯐꯤꯅꯤ꯫ ꯍꯟꯗꯛꯇꯤ ꯆꯍꯤꯒꯤꯗꯤ ꯂꯣꯏꯔꯛꯑꯦ ꯍꯥꯏꯗꯨꯅꯤ꯫ ꯏꯪꯉꯛꯇꯔꯦ ꯊꯣꯏꯅ꯫ ꯏꯪꯕ ꯋꯥꯠꯂꯦ꯫ ꯏꯪꯉꯛꯇꯔꯦ꯫ ꯍꯣꯏ, ꯁꯪꯀ꯭ꯔꯥꯟꯇꯤꯗ ꯅꯣꯡꯃ ꯅꯤꯅꯤ ꯏꯪꯒꯗ꯭ꯔꯥ ꯈꯪꯗꯦ ꯑꯗꯨꯗꯤ꯫ ꯐꯔꯦ, ꯐꯔꯦ, ꯑꯃꯨꯛ ꯆꯠꯆꯒꯦ, ꯆꯠꯂꯨ, ꯆꯠꯂꯨ꯫ ꯍꯥ? ꯑꯣ, ꯑꯣ꯫ ꯑꯃꯨꯛ ꯆꯠꯂꯨ, ꯆꯠꯂꯨ꯫ ꯆꯥꯛꯀ ꯊꯣꯡꯕ ꯈꯣꯠꯄ ꯇꯧꯔꯝꯕꯗꯣ꯫ ꯃꯦꯝꯅꯦ ꯑꯩꯈꯣꯏ ꯒꯣꯟꯗ꯭ꯔꯥꯄꯨꯔꯗ ꯆꯥꯛꯀ ꯊꯣꯡꯉ ꯂꯩꯍꯧꯕꯗꯣ꯫ ꯈꯪꯉꯤ, ꯈꯪꯉꯤ꯫ ꯈꯪꯉꯤꯅꯦ, ꯈꯪꯉꯤꯅꯦ꯫ ꯑꯣ꯫ ꯀꯩꯒꯤ? ꯌꯨꯝ ꯁꯦꯡ ꯇꯥꯏꯔꯣ? ꯌꯨꯝ ꯁꯦꯡꯕ ꯇꯥꯕꯩꯔꯣ? ꯍꯣꯏ꯫ ꯃꯆꯨꯒ ꯃꯣꯔꯣꯛ ꯑꯇꯦꯛꯄꯒ ꯍꯥꯞꯄꯦ꯫ ꯉꯥꯏꯍꯥꯛ ꯉꯧꯔꯦ꯫ ꯉꯥꯏꯍꯥꯛ ꯉꯧꯔꯒ ꯑꯩꯁꯦ ꯏꯁꯤꯡ ꯍꯥꯞꯆꯤꯟꯗꯧꯔꯕꯅꯤ꯫ ꯑꯗꯩ ꯃꯨꯂꯥꯗꯨꯁꯨ ꯁꯣꯝꯗ ꯁꯤꯇꯤ ꯑꯃꯨꯔꯛ ꯀꯥꯝꯃꯒ ꯍꯥꯞꯆꯤꯜꯂꯅꯤ꯫ ꯁꯤꯅ ꯄꯨꯡꯂꯣꯏ ꯂꯣꯏꯔꯛꯄꯒꯤꯅꯤ꯫ ꯎꯔꯤ ꯃꯅꯝ ꯃꯥꯡꯈꯤꯅꯤ ꯍꯥꯏꯅ ꯄꯥꯄꯟꯅ ꯃꯔꯣꯏꯒ ꯀꯩꯝ ꯊꯥꯛꯍꯟꯗꯦ, ꯊꯨꯝꯗꯅꯤ ꯍꯥꯞꯄꯤꯕ꯫ ꯆꯝꯅ ꯇꯧꯅ ꯊꯣꯡꯕꯅꯦ, ꯌꯥꯝ ꯍꯥꯎꯔꯝꯃꯦ꯫ ꯑꯗꯨꯒ ꯄꯥꯄꯟꯅ ꯄꯥꯝꯖꯕꯁꯨ ꯑꯣꯏꯈ꯭ꯔꯦ ꯑꯍꯟꯁꯤꯡꯅ꯫ ꯁꯤꯗ ꯑꯉꯧꯕ ꯑꯃꯦꯠꯄ ꯂꯩꯔꯦ, ꯑꯂꯨ ꯆꯤꯞꯁ ꯑꯗꯨꯃꯥꯏꯅ ꯉꯧꯕ ꯑꯃꯁꯨ ꯌꯥꯎꯔꯦ꯫ ꯑꯗꯣ ꯃꯌꯥꯝ, ꯉꯁꯤꯒꯤ ꯚꯤꯗꯤꯑꯣꯁꯦ ꯃꯇꯥꯡꯁꯤꯗ ꯑꯗꯨꯝ ꯂꯣꯏꯁꯤꯟꯖꯔꯒꯦ꯫ Think I've been here before.